Tamo, ayine, buko malakiriye. Hey, ni me muere. Lo, léchalo, pero estamos. ¿Qué me dice le yene? Yema, tamo se buko malaini. Kamu nggak tahu gini bu? Oh, tamo, ang sik yan tadi dah, pindamin manung nina. Isan, marks amo ta puthoro he. Marks kita mau ugai ro. Tamo di marks of ta upakte. Corona manung sida bo. Tamo kadai yobiro ge. Nang na pama, apa tu dia hari na? Buat apa ni na? Nang na tawai betul apa? Kat tahu lagi kan ni. ꯑꯩꯒꯤ ꯑꯄꯥꯝꯕ ꯍꯥꯏꯔꯒꯗꯤ ꯇꯥꯃꯣꯅ ꯌꯥꯕꯤꯔꯛꯀꯗ꯭ꯔꯥ ꯍꯥꯏꯕꯗꯤ ꯈꯪꯗ꯭ꯔꯦ ꯈꯨꯡꯒꯪ ꯑꯁꯤꯗꯒꯤ ꯌꯨꯝꯅꯥꯛ ꯁꯥꯒꯩ ꯑꯣꯟꯈ꯭ꯔꯕꯤ ꯏꯆꯦ ꯏꯆꯟ ꯏꯅꯦ ꯏꯟꯗꯣꯟ ꯃꯌꯥꯝ ꯑꯃ ꯂꯩ ꯃꯈꯣꯏꯁꯤꯡꯗꯣ ꯇꯥꯃꯣ ꯍꯟꯗꯛꯀꯤ ꯅꯤꯉꯣꯜ ꯆꯥꯛꯀꯧꯕ ꯑꯁꯤꯗ ꯆꯥꯛꯀꯧꯅꯤꯡꯉꯤ ꯑꯗꯨꯕꯨ ꯇꯥꯃꯣ ꯑꯩꯗꯤ ꯂꯩꯇꯕꯅꯤꯅ ꯈꯟꯕ ꯈꯛꯇ ꯃꯉꯥꯏꯔꯦ ꯑꯗꯨꯕꯨ ꯁꯤꯗ ꯇꯥꯃꯣꯅ ꯃꯇꯦꯡ ꯄꯥꯡꯕꯤꯔꯒꯗꯤ ꯇꯥꯃꯣꯒꯤ ꯚꯣꯠ ꯈꯣꯝꯕꯗ ꯃꯇꯦꯡ ꯌꯥꯝꯅ ꯑꯣꯏꯒꯅꯤꯅ ꯈꯜꯂꯤ Hema, nangi wakala dia amna baje. Tamu tu yang amna pami. Tamu na takina leiba. Tamu na noine butuh kan? Sin belang baji nangi na tahu ni na. ꯑꯁ ꯌꯥꯝ ꯅꯨꯡꯉꯥꯏꯔꯦ ꯇꯥꯃꯣ ꯑꯩ ꯁꯣꯏꯗꯅ ꯍꯥꯏꯔꯨꯔꯒꯦꯀꯣ ꯇꯥꯃꯣ ꯇꯥꯃꯣꯗꯨꯗꯤ ꯕꯥꯃꯣꯟ ꯑꯃ ꯍꯥꯏꯔꯒꯦ Hema, ingon kutha musuh ni na. Babu nama dia haro. Aduh cang bawa nang tamu na noy mang taruh ni. Kasi kalau nu dah nang tamu lagi sih. Hema, ay tamu tak kata mayam julai di. Sesi na cakup bawa ay cepagi bawa hana ro. ꯌꯥꯏꯌꯦ ꯇꯥꯃꯣ Nang hydro ningon sindo. Aja pasana ayam bago. Nang kain kalau ko nang tamu lagi sih. Aduh dia icara ko. ꯑꯩ ꯁꯤꯜ ꯂꯥꯡꯕ ꯂꯣꯏ ꯇꯧꯖꯔꯝꯃꯒꯦ ꯇꯥꯃꯣ ꯑꯗꯣ ꯑꯩꯗꯤ ꯄꯩꯁꯥ ꯂꯩꯖꯗꯦꯀꯣ 이선 다소기 백도 아무도 puthoro he 아이게 kaduda lehobane maduda batongi kwaga loi yahorabane babado ngaurga lani ngale di adu babana ngangda khumunu ko tasau salu gige nine Kanano? nine ai awangi borjengi masani Awangi tabo jingi masa. hoi mani nine Lao. Kakalo lao. Kari haigi nangbo. Lao. Sida pamu lao si. hoi nine Kari lagi ni. Iyana lak. Tana lak ko. nine lai shiro ini hoi sakou ge na sakou po hai belai ne Ai khoi bo. Asukui bese. Sako bo sat pa phang na lak la ba khoi. Sako ba to ri ba. Iyana. Nani ai bu sako ne hai bese. Nani yam nungai. nine si tanga gamta yalak tre nine che ai sina dum nine soidan lak biro ko Tamo ere. Ningsen biro tamo sida. Tamo kari lere. Buat me ayo ni na. Na pesa pai bagi. Dah lah ini ni. Tamo ai bab ta jare. Hauji mak darka oidradi aina khang adum taujara. Ada tu cuy terus. Ada tu yang pasal mamang mana terus ni ko. Ada tu cincin amat ya terus ni ko. Tamo election ju kuisilaktre campaign ji bu kamai taubirige. Dekai sida kamu balik jeterba ingon sing ya jago na ba ma ni ki kunji ni maning tamu dai to ye maga tanaraga bagi ama program ama chin ba kada to jeri Hemba haiba. Ma bu di amna fa. As mapa do. sini de rajini di hawi go da ko ba ama kena ba ama te
ꯂꯩꯇꯦ ꯑꯩꯒꯤ ꯏꯐꯝꯗꯗꯤ ꯁꯤꯗ ꯃꯤ ꯑꯃꯒ ꯈꯦꯠꯅꯕ ꯊꯝꯕ ꯌꯥꯕ ꯅꯠꯇꯦ ꯇꯥꯃꯣꯅ ꯑꯗꯨꯃꯥꯏꯅ ꯈꯜꯂꯕꯗꯤ ꯀꯩꯁꯨ ꯀꯥꯏꯗꯦꯗ ꯇꯥꯃꯣ ꯇꯥꯃꯣꯒꯤ ꯆꯥ ꯑꯝꯇ ꯄꯨꯊꯣꯔꯛꯑꯣ Emba, nang leramba yam phare he. Tan chap chare. Nang na Chakouba chak thong ba haibudu soidrabo. ꯁꯣꯏꯗ꯭ꯔꯕꯅꯦ ꯑꯩꯒ ꯁꯣꯏꯗꯅ ꯇꯧꯗꯣꯔꯕꯅꯦ Nang na mi khare he ninga suna. Pot chai do khare he na loksalu. ꯍꯣꯏ ꯑꯩꯒ Phare. Ai mi ge order ga mo lokdrab ni ko. Nang na soiroi habina. Phare. Ai chale. Nang toro. ꯑꯩꯒ ꯈꯔ ꯉꯟꯅ ꯂꯥꯛꯄꯤꯌꯨꯀꯣ 이신 글라스 ꯑꯝꯇ ꯄꯨꯊꯣꯔꯛꯑꯣꯍꯦ ꯅꯕꯨꯡꯁꯦ ꯋꯥꯕꯅ ꯂꯣꯏꯔꯦ ꯅꯍꯥꯟꯒꯩꯒ ꯁꯨꯗꯕꯅꯦ ꯁꯦ ꯇꯥꯆꯧ ꯍꯧꯖꯤꯛ ꯂꯥꯛꯑꯝꯃꯤꯗꯣ ꯀꯅꯥꯅꯣ ꯍꯧꯖꯤꯛꯀꯤꯗꯨꯔꯣ ꯑꯩꯈꯣꯏꯅ ꯆꯥꯛꯀꯧꯅꯦꯅ ꯇꯧꯔꯤꯁꯦ ꯏ ꯊꯣꯡꯅꯕ ꯕꯥꯃꯣꯟ ꯁꯣꯏꯒꯗ꯭ꯔꯥ ꯁꯣꯏꯔꯣꯏꯗ꯭ꯔꯥꯅ ꯍꯪꯕ ꯂꯥꯛꯑꯝꯃꯤꯕ ꯑꯩꯈꯣꯏꯅ ꯇꯧꯕꯗꯨꯗ ꯊꯥꯖꯗꯗꯅ ꯍꯪꯕ ꯂꯥꯛꯏ ꯑꯣꯏꯔꯝꯅꯤ ꯆꯠꯂꯣꯍꯦ ꯑꯥꯗ ꯍꯥ ꯃꯁꯤ ꯑꯉꯥꯡꯁꯤ ꯃꯁꯤ ꯍꯅꯨꯕꯤ ꯍꯦꯛ ꯁꯥꯔꯗꯅ ꯅꯍꯥꯟꯒꯩꯗꯤ ꯊꯕꯛ ꯁꯨꯗꯕ ꯃꯥꯅ ꯅꯤꯡꯉꯣꯜ ꯆꯥꯛꯀꯧꯅꯤ ꯀ ꯍꯥꯏꯗꯨꯗ ꯊꯕꯛꯀ ꯁꯨꯔꯤ ꯅꯣꯛꯄꯨ ꯅꯣꯛꯅꯤꯡꯉꯦ ꯑꯩ ꯈꯜꯂꯨꯔꯒ ꯑꯩ ꯅꯪꯅ ꯇꯧꯔꯤꯗꯨꯀꯣ ꯅꯣꯛꯄꯨ ꯅꯣꯛꯅꯤꯡꯉꯦꯍꯦ ꯍꯣꯠꯅꯧ ꯑꯣꯏꯔꯣꯏꯗꯕꯗꯅꯦ ꯍꯣꯠꯅꯧꯀꯣ ꯍꯣꯠꯅꯧ ꯇꯥꯃꯣꯗꯤ ꯃꯥꯛꯁ ꯑꯝꯇ ꯎꯞꯄꯛꯇꯦ ꯀꯣꯔꯣꯅꯥ ꯃꯅꯨꯡꯁꯤꯗꯕꯣ ꯇꯥꯃꯣ ꯃꯥꯛꯁ ꯑꯝꯇ ꯎꯞꯁꯟꯖꯈꯤꯒꯦꯀꯣ ꯇꯥꯆꯧ ꯅꯪ ꯀꯩꯗꯧꯔꯒꯦ ꯇꯥꯆꯧ ꯐꯣꯟ ꯇꯧꯕꯁꯨ ꯑꯃꯠꯇ ꯆꯠꯇ꯭ꯔꯦ ꯃꯌꯨꯝꯗ ꯆꯠꯂꯨꯕꯗꯁꯨ ꯀꯟꯇꯦꯟꯃꯦꯟ ꯖꯣꯟ ꯊꯥꯗꯨꯅ ꯂꯩꯔꯝꯃꯦ ꯑꯗꯨꯗꯤ ꯀꯃꯥꯏꯅ ꯇꯧꯗꯣꯏꯕ ꯇꯥꯆꯧ ꯃꯥꯅ ꯆꯥꯛꯀꯧꯕ ꯑꯁꯤꯒꯤ ꯑꯆꯪꯕ ꯄꯩꯁꯥ ꯄꯨꯊꯣꯛꯀꯅꯤ ꯍꯥꯏꯔꯝꯂꯒ ꯄꯥꯎ ꯑꯃꯠꯇ ꯐꯥꯎꯅꯈꯤꯗ꯭ꯔꯦ ꯍꯥꯏꯐꯝ ꯈꯪꯗ꯭ꯔꯦꯅꯦ ꯏꯕꯦꯝꯃ ꯇꯥꯆꯧ ꯁꯦꯡꯂꯕ ꯅꯤꯡꯉꯣꯜꯁꯤꯡꯒꯤ ꯅꯤꯡꯉꯣꯜ ꯆꯥꯛꯀꯧꯕꯁꯦ ꯃꯇꯨꯡꯗꯗꯤ ꯄꯣꯠꯀ ꯄꯨꯟꯁꯤꯜꯂꯔꯣꯏꯁꯤꯀꯣ ꯇꯥꯆꯧ ꯂꯥꯏꯔꯕ ꯑꯩꯈꯣꯏꯁꯦ ꯌꯥꯝꯅ ꯇꯣꯜꯂꯤꯀꯣ ꯇꯥꯆꯧ ꯃꯣꯏꯅ ꯂꯥꯏꯔꯕ ꯑꯩꯈꯣꯏꯕꯨ ꯁꯥꯟꯅꯅꯤꯡꯕ ꯃꯑꯣꯡꯗ ꯁꯥꯟꯅꯩꯀꯣ ꯇꯥꯆꯧ ꯅꯪ ꯀꯩꯝꯇ ꯈꯜꯂꯨꯔꯅꯨ ꯇꯥꯆꯧ ꯇꯥꯆꯧꯅ ꯅꯤꯡꯉꯣꯜ ꯆꯥꯛꯀꯧꯕ ꯑꯁꯤꯒ ꯚꯣꯠꯀ ꯄꯨꯟꯁꯤꯟꯅꯅꯕ ꯈꯛ ꯁꯤꯜꯂꯔꯣꯏꯀꯣ ꯏꯆꯟ ꯑꯣꯏꯗ꯭ꯔꯕ ꯅꯠꯇ꯭ꯔꯣ ꯑꯩꯅ ꯇꯧꯅꯨ ꯍꯥꯏꯗꯅ ꯆꯥꯕ꯭ꯔꯥ ꯍꯥꯏꯈ꯭ꯔꯕ ꯅꯠꯇ꯭ꯔꯣ ꯍꯧꯖꯤꯛ ꯀꯔꯤ ꯊꯣꯛꯑꯦꯁꯦ ꯄꯦꯜꯂꯦꯅꯦ ꯅꯨꯡꯉꯥꯏꯔꯦꯅꯦ ꯑꯩꯗꯤ ꯅꯄꯥ ꯑꯩꯁꯦ ꯅꯣꯏ ꯄꯣꯛꯇ꯭ꯔꯤꯉꯩꯗꯒꯤꯅꯦ ꯔꯥꯖꯅꯤꯇꯤꯗ ꯈꯣꯡꯗꯥꯔꯛꯑꯕꯅꯤ ꯃꯤꯅꯤꯁꯇꯔ MLA ꯀꯌꯥ ꯇꯤꯟꯅꯔꯕꯅꯤ ꯉꯁꯤ ꯐꯥꯎꯕꯗꯅꯦ MLA ꯃꯤꯅꯤꯁꯇꯔꯗꯒꯤꯅꯦ ꯁꯤꯀꯤ ꯑꯃꯠꯇ ꯂꯧꯗꯅ ꯍꯤꯡꯉꯕꯅꯤ ꯚꯣꯠ ꯍꯥꯏꯁꯤꯗꯤꯀꯣ ꯅꯪꯒꯤ ꯑꯄꯥꯝꯕ ꯑꯩꯒꯤ ꯑꯄꯥꯝꯕ ꯃꯤ ꯈꯜꯂꯒ ꯊꯥꯗꯒꯗꯕꯅꯤ ꯁꯤꯒꯨꯝꯕ ꯆꯥꯛꯆꯥ ꯍꯩꯖꯥꯟꯅꯕ ꯏꯟꯖꯥ ꯁꯨꯟꯖꯥ ꯇꯧꯗꯅ ꯚꯣꯠ ꯂꯦꯞꯄꯗ ꯃꯤꯗ ꯋꯥꯍꯟꯕ ꯍꯔꯁꯃꯦꯟ ꯄꯤꯕ ꯇꯧꯒꯅꯨꯀꯣ ꯏꯄꯥ ꯌꯥꯗꯦ ꯃꯩ ꯄꯥꯏꯗꯅ ꯁꯥꯟꯅꯒꯅꯨ ꯍꯧꯖꯤꯛꯇꯤ ꯅꯈꯣꯏ ꯃꯩꯁꯥ ꯐꯪꯕ ꯅꯠꯇ꯭ꯔꯣ ꯅꯈꯣꯏꯅ ꯇꯧꯔꯤꯕꯗꯨ ꯈꯪꯂꯦꯗꯅ ꯍꯧꯖꯤꯛ ꯀꯩ ꯊꯣꯛꯑꯦ ꯅꯄꯥꯗ ꯍꯥꯏꯔꯝꯕꯔꯣ ꯅꯣꯏꯅ ꯇꯧꯔꯤꯕꯁꯤꯕꯣ ꯏꯄꯥꯁꯨ ꯌꯦꯡꯕ ꯉꯝꯗ꯭ꯔꯦꯅꯦ ꯅꯈꯣꯏꯒꯤꯅ ꯇꯧꯁꯦ ꯇꯧꯅꯨꯅꯦ ꯏꯕꯨꯡꯉꯣ ꯃꯇꯨꯡ ꯇꯧꯒꯅꯨꯀꯣ ꯃꯄꯥ ꯑꯩꯅꯅꯦ ꯏꯆꯥꯁꯤꯡꯒꯤ ꯑꯋꯥꯕꯗꯤ ꯈꯪꯉꯤꯗꯣ ꯅꯣꯏꯗꯤ ꯀꯔꯤꯝ ꯈꯪꯉꯣꯏꯗꯣ ꯅꯄꯥ ꯑꯉꯥꯎꯕꯅꯦꯅ ꯈꯜꯂꯝꯒꯗꯣ ꯑꯗꯨꯕꯨ ꯅꯣꯏꯅ ꯋꯥꯔꯒꯤ ꯏꯄꯥꯁꯨ ꯈꯥꯡꯕ ꯉꯝꯗꯦꯅꯦ ꯏꯆꯥꯁꯥ ꯑꯑꯣꯟꯕ ꯃꯌꯥꯝ ꯑꯃ ꯄꯣꯔꯛꯁꯦ ꯍꯥꯏꯕꯗꯤ ꯏꯆꯥꯁꯥ ꯑꯩꯈꯣꯏꯒꯤ ꯍꯛꯄꯨ ꯚꯣꯠꯀꯤ ꯃꯇꯝꯗ ꯄꯩꯁꯥꯒ ꯑꯣꯟꯅꯒꯨꯝꯁꯤꯀꯣ ꯏꯁꯥꯒꯤ ꯔꯥꯏꯠꯇꯣ ꯏꯁꯥꯒꯤ ꯑꯆꯨꯝꯕ ꯐꯤꯔꯦꯞꯇ ꯂꯦꯞꯄꯒ ꯄꯩꯁꯥ ꯂꯧꯗꯅ ꯚꯣꯠ ꯊꯥꯗꯁꯤ ꯃꯗꯨꯗ ꯑꯑꯣꯟꯕ ꯐꯅꯌꯥꯝ ꯑꯃ ꯄꯣꯔꯛꯀꯅꯤ